Hai, ngasido sa jibo ibagi aito nganna hawkatle mamana hawtoktan aduga makok maru japalan tumdo ka fresh ore tuga akoi khungi mandop leba bhamonda to laigi project thing jatoi ne do jingna si kamai to bodo mathang duga ine ko haide khoi lining thoda adi poche adi bhamonda katpa dumaina lining thoda katla mi ne ba koi khara tawna khoi lining thoda तो ऐसे हाइते वाइदी फर्स्ट तो बनी ना तो ममाना समाई ता कमाई तो दोनों है ना ता तो बनी वो तो अगर बैकग्राउंड जगह खा जाए देखो तो इग्नोर तो व्यू को दी क्या तो हंग्रे समाई ना तो ना लाइक खरमे जुम्गी फर्स्ट हादी मपांगी ध्यान खरम दबा याद है ना जुम्गी हाना खरमे भजना तो ना बोर तो ना खुद ना ina ngarang thang si mummy ne ba se kat na ba potation tu mama na nungala ga ti thiang ne na ish ahosh ke election issue lang mana lore law na le rai sin tu ni shumai na to na kharam me aduga ai do amka ai ti mungi lining to kharam ba lora mapan gi lai kharam ngre na kau thore to pop tawraga mapan gi light mai su than do e aduga gi कोई तुलसी बोंग तगी महादेव लेबदो अदुगो सु खरममे दुबगी ngahak tumana tawna khono khajana khuramaga aisi phi ilise mina mawni ga ina khani ne ba ayu pothin ba amona pothin ba jatpa dugi punna dum inchalla bane ba tha tawri ne da dum taw tho ga na toni sumana lai khuramba loraga amon da mu amka khurama jatoi ne ba da jingsi ko से अजी बामोन दो थिन मचलो दो ने बखोई ए वक थिला हलानी तो गई कोइन जांग थोनी शुमाइना वीडियो कपा मदे आई दो मसम हात्रिया ने निजंग nei बको तो आई पिंपल से थोकले थबा का थोकला दी ai haji kadi poche thindo ne pop se la ka chak thongani ki ka dekho mama ya da bani na ega papa ka thong do ya ba jing si ko tandon ga na meaning sti saji buni na hing si sanu na thinde helai cha habya ko hanje re no ma chu ma khoi poche kam हजिक भामोन मंदिर चौरे अब मानतो तो होय हजिक चंगी तो मोइसु हजिक मंदिर के काक तो साबगी चंगबदो याद्रिबा दोना साइड तो चंगबदो यादना सोन कोइरका सुमांग तगी तौरगा चंगनेबा पोतो जामबनिना नोंदाबदो इजु कीरेबा ताथोक्रा दियाना दुना सिने होय खुनगी मानतो कन्ना सारे लोसंद्रियाबा Ayo tak ya, ini tahu dulu sah. Hamon like rumah lo ini lah itu. Cuma tahu jadi jangan pura, wah memang tak mewah deh. Tunggu sih. Oh iya jadi nanti kali. Ini saja pula aku sih kayak kau gitu. Thua sorry. bây giờ cháu phụng đồ đen đó.
ꯑꯩꯈꯣꯏ ꯑꯃ ꯆꯪꯉꯨꯁꯤꯀꯣ ꯑꯩꯈꯣꯏ ꯑꯃ ꯆꯪꯉꯣ ꯑꯩ ꯈꯪꯅꯤꯡꯕ ꯃꯥꯜꯂꯦ ꯍꯥꯏꯔꯣ ꯀꯩ ꯍꯥꯏꯅꯤꯡꯕ ꯁꯖꯤꯕꯨ ꯂꯥꯛꯄꯁꯦ ꯌꯥꯝ ꯅꯨꯡꯉꯥꯏ ꯍꯧꯖꯤꯛꯄꯨ ꯂꯥꯛꯄꯁꯤꯒ ꯃꯃꯥꯡꯒꯤ ꯆꯍꯤꯒꯤ ꯐꯠꯇꯕ ꯄꯨꯔꯥ ꯄꯨꯖꯈ꯭ꯔꯁꯅꯨ ꯍꯧꯖꯤꯛ ꯅꯨꯡꯉꯥꯏꯕ ꯈꯛꯇ ꯂꯥꯛꯑꯁꯅꯨꯀꯣ ꯊꯕꯛ ꯇꯧꯔꯕ ꯑꯁ ꯌꯥꯔꯦ ꯑꯗꯣ ꯃꯅꯤꯄꯨꯔꯗꯗꯤꯅꯦ ꯃꯣꯏ ꯍꯦꯛꯇ ꯉꯥ ꯊꯣꯡꯕ ꯆꯥꯅꯩ ꯁꯖꯤꯕꯨ ꯑꯩꯈꯣꯏ ꯂꯩꯀꯥꯏꯗ ꯍꯟꯗꯛ ꯏꯟꯖꯥꯡ ꯆꯦꯟꯅꯔꯔꯣꯏ ꯑꯗꯨꯅ ꯆꯦꯟꯕ ꯈꯣꯠꯄꯁꯨ ꯎꯠꯂꯔꯣꯏ ꯅꯨꯡꯉꯥꯏꯔꯔꯣꯏ ꯍꯟꯗꯛꯇꯤ ꯁꯣꯏꯅ ꯑꯃꯨꯛ ꯊꯣꯡꯗꯣꯏꯅꯤ ꯌꯨꯝ ꯆꯠꯂꯒ ꯇꯟꯅꯤꯗ ꯑꯩꯈꯣꯏ ꯁꯤꯗꯗꯤ ꯃꯅꯤꯄꯨꯔꯗꯗꯤ ꯑꯩꯅ ꯑꯗꯨꯝ ꯚꯤꯗꯤꯑꯣ ꯀꯩꯀꯥꯛꯇ ꯌꯦꯡꯕꯗ ꯉꯥ ꯊꯣꯡꯉꯦ ꯀꯩꯒꯤꯅꯣ ꯈꯪꯗꯦ ꯑꯗꯨꯗꯤ ꯍꯋꯥꯏ ꯃꯊꯦꯜ ꯂꯨꯝꯕꯅ ꯄꯣꯠꯇꯣ ꯅꯣꯟꯁꯦ ꯌꯥꯝ ꯐꯖꯔꯝꯃꯤꯅꯦ ꯀꯩ ꯇꯧꯕ ꯀꯩ ꯁꯦꯝꯕ ꯈꯣꯠꯄ ꯌꯦꯡꯁꯤ ꯁꯤꯗꯤ ꯏꯟꯖꯥꯡ ꯍꯥꯎꯕ ꯆꯠꯊꯔꯅꯤ ꯃꯌꯥꯝꯅ ꯑꯩꯒꯤ ꯚꯤꯗꯤꯑꯣꯁꯦ ꯈꯔ ꯁꯞꯄꯣꯔꯠ ꯇꯧꯕꯤꯌꯨ ꯃꯌꯥꯝ ꯄꯨꯝꯅꯃꯛꯅ ꯁꯞꯁꯀ꯭ꯔꯥꯏꯕ ꯇꯧꯕꯤꯌꯣꯕꯀꯣ ꯅꯪꯒ ꯑꯩꯈꯣꯏ ꯆꯦ ꯁꯨꯅꯟꯒꯤꯅꯤ ꯅꯪꯕꯨ ꯉꯔꯥꯡ ꯅꯪꯒꯤ ꯅ꯭ꯌꯨ ꯏꯌꯔꯒꯤ ꯍꯤꯌꯔ ꯁ꯭ꯇꯥꯏꯜ ꯐ꯭ꯂꯦꯛꯁ ꯇꯧꯅꯤ ꯍꯥꯏꯗꯥꯏꯅꯦ ꯌꯦꯡꯁꯤ ꯑꯩꯈꯣꯏ ꯃꯊꯪ ꯀꯩꯀꯩ ꯇꯧꯔꯛꯄ ꯍꯥꯏꯗꯣ ꯌꯦꯡꯁꯤ ꯕꯥꯏ ꯕꯥꯏ ꯑꯩꯈꯣꯏꯒꯤꯗ ꯔꯤꯇꯔꯟ ꯑꯃ ꯊꯤꯜꯂꯨꯕꯗꯨꯒꯤ ꯔꯤꯇꯔꯟ ꯄꯤꯔꯛꯏꯕ ꯄꯣꯠ ꯍꯩꯔꯣꯛ ꯐꯖꯕ꯭ꯔꯥ ꯑꯩꯁꯦ ꯒ꯭ꯔꯤꯟ ꯅꯪ ꯁꯤꯟꯃꯟꯅ ꯃꯤꯅꯅꯦ ꯑꯩꯅ ꯄꯤꯡꯛꯇ ꯁꯦꯠꯂꯦ ꯅꯪꯁꯨ ꯒ꯭ꯔꯤꯟ ꯁꯦꯠꯂꯤ ꯁꯦꯠꯍꯜꯂꯒ ꯆꯩꯔꯥꯎꯕ ꯅꯨꯃꯤꯠ ꯍꯤꯟꯖꯥꯡ ꯍꯥꯎꯅꯤ ꯃꯊꯦꯜ ꯍꯧꯖꯤꯛ ꯑꯩ ꯆꯨꯝ ꯆꯧꯔꯒ ꯄꯞ ꯆꯥꯛ ꯊꯣꯡꯗꯣꯛꯑꯒꯦ ꯍꯥꯏꯅ ꯇꯧꯔꯦ ꯕꯣꯔꯤ ꯊꯣꯡꯗꯣꯏꯅꯦꯕ ꯈꯥꯂꯤ ꯆꯦꯅꯝꯒ ꯇꯣꯃꯦꯇꯣꯒ ꯍꯥꯞꯄꯒꯇꯪ ꯇꯖꯦꯡꯁꯤ ꯑꯩꯒꯤ ꯁꯖꯤꯕꯨꯗ ꯐꯥꯔꯁ ꯍꯟꯗꯛꯅ ꯑꯍꯥꯟꯕꯅꯦꯕ ꯆꯥꯛ ꯊꯣꯡꯕꯁꯤꯁꯨ ꯑꯗꯣ ꯕꯣꯔꯤꯁꯦ ꯐꯥꯔꯁꯇ ꯊꯥꯎꯗ ꯈꯔ ꯍꯥꯞꯄꯒ ꯐꯖꯅꯈꯔ ꯉꯧꯊꯣꯛꯑꯦ ꯉꯥꯛꯇꯪ ꯑꯣꯏꯅ ꯑꯗꯨꯒꯤ ꯈꯔ ꯉꯥꯏꯍꯥꯛ ꯉꯧꯔꯒ ꯕ꯭ꯔꯥꯎꯟ ꯀꯂꯔ ꯈꯔ ꯑꯣꯏꯍꯜꯂꯒ ꯊꯥꯎ ꯀꯩꯀꯥ ꯆꯩꯔ ꯆꯦꯅꯝ ꯀꯔꯤ ꯀꯔꯥ ꯍꯥꯞꯄꯦ ꯆꯦꯅꯝꯁꯤꯁꯨ ꯐꯖꯅ ꯕ꯭ꯔꯥꯎꯟ ꯀꯂꯔ ꯑꯣꯏꯅ ꯐꯖꯅ ꯃꯨꯟꯅꯕ ꯀꯨꯏꯅ ꯆꯪꯉꯦꯕ ꯆꯦꯅꯝꯁꯦ ꯈꯔ ꯃꯨꯟꯕꯗ ꯑꯗꯨ ꯆꯦꯅꯝꯁꯤꯁꯨ ꯉꯧꯊꯣꯛꯑꯦ ꯐꯖꯅ ꯇꯧꯅ ꯑꯗꯨꯒꯈꯔ ꯑꯣꯠꯂꯦ ꯉꯥꯏꯔꯦ ꯑꯗꯨꯒ ꯆꯦꯅꯝꯁꯦ ꯃꯨꯟꯕ ꯍꯥꯏꯅ ꯍꯥꯏꯗꯤ ꯕ꯭ꯔꯥꯎꯟ ꯀꯂꯔ ꯑꯣꯏꯔꯛꯅꯕ ꯍꯥꯏꯅ ꯑꯗꯨꯅꯤ ꯍꯥꯎꯒꯗ꯭ꯔꯥ ꯍꯥꯎꯔꯣꯏꯗ꯭ꯔꯗꯤ ꯈꯪꯗꯦ ꯍꯥꯎꯕꯗꯤ ꯍꯥꯎꯔꯝꯃꯤ ꯈꯔ ꯑꯩꯅ ꯍꯥꯏꯗꯤ ꯉꯁꯥꯏ ꯇꯦꯁ ꯇꯧꯕ ꯃꯇꯝꯗ ꯆꯥꯕꯗꯗꯣ ꯑꯗꯨꯒꯤ ꯇꯣꯃꯦꯇꯣ ꯍꯥꯞꯄꯒꯁꯨꯈꯔ ꯉꯧꯔꯦ ꯐꯖꯅ ꯃꯥꯒꯤ ꯄꯣꯠꯇꯣ ꯀꯩꯅꯣ ꯇꯧꯅꯕꯒꯤ ꯍꯥꯏꯅ ꯑꯗꯨꯒ ꯕꯣꯔꯤꯃꯨꯛ ꯑꯃꯨꯛꯀ ꯍꯥꯞꯆꯜꯂꯦ ꯕꯣꯔꯤꯃꯨꯛ ꯍꯥꯞꯆꯜꯂꯒ ꯉꯧꯔꯦ ꯑꯗꯨꯅꯤ ꯁꯨꯃꯥꯏꯅ ꯇꯧꯅ ꯊꯣꯡꯉꯦ ꯑꯗꯨꯒ ꯊꯣꯡꯉꯒ ꯃꯍꯤ ꯍꯥꯞꯅ ꯃꯁꯂꯥ ꯀꯩꯀꯥ ꯂꯣꯏꯅ ꯍꯥꯞꯄꯦ ꯃꯁꯂꯥ ꯍꯥꯞꯄ ꯈꯣꯠꯂꯒ ꯁꯨꯃꯥꯏꯅ ꯀꯂꯔꯁꯦ ꯑꯣꯏꯔꯦꯕ ꯑꯁꯦꯡꯕꯗꯗꯤ ꯀꯂꯔꯁꯦ ꯌꯥꯝꯅ ꯐꯖꯩ ꯃꯣꯕꯥꯏꯜꯗꯗꯤ ꯀꯂꯔꯁꯦ ꯐꯖꯧ ꯌꯥꯗ꯭ꯔꯕꯗꯣ ꯑꯩꯅ ꯄꯨꯔꯥ ꯊꯣꯡꯕ ꯂꯣꯏꯔꯒ ꯂꯥꯁꯀꯤ ꯀꯩꯅꯣꯗꯣ ꯄꯨꯔꯥ ꯃꯥꯒꯤ ꯌꯦꯟꯖꯥꯡ ꯊꯣꯡꯕ ꯂꯣꯏꯕꯒꯤꯗꯣ ꯁꯥꯏꯗꯇꯩꯅ ꯍꯥꯞꯄꯤꯁꯤꯅꯦꯕ ꯁꯤ ꯍꯥꯎꯒꯗꯕ ꯃꯥꯟꯕ꯭ꯔꯥ ꯌꯦꯡꯉꯨ ꯃꯌꯥꯝ ꯑꯗꯣ ꯁꯤꯅ ꯑꯃꯨꯛꯀ ꯑꯩ ꯕꯣꯔꯤꯁꯨ ꯊꯣꯡꯉꯦꯕ ꯕꯣꯔꯤ ꯅꯠꯇꯦ ꯕꯣꯔꯣꯏ ꯑꯃꯨꯛ ꯊꯣꯡꯉꯦꯕ ꯑꯗꯣ ꯆꯤꯅꯤ ꯑꯉꯥꯡꯕꯁꯦ ꯐꯖꯅ ꯊꯥꯎꯗ ꯇꯧꯅ ꯑꯣꯠꯈꯥꯏꯔꯤꯅꯦꯕ ꯉꯧꯔꯦꯗꯣ ꯑꯩꯅ ꯊꯣꯡꯕꯗꯣ ꯁꯥꯏꯗꯇ ꯂꯩꯔꯦ ꯍꯥꯎꯒꯗ꯭ꯔꯥ ꯌꯦꯡꯉꯨꯀꯣ ꯀꯃꯦꯟ ꯇꯧꯔꯒꯀꯣ ꯑꯩꯅ ꯊꯣꯡꯕꯁꯦ ꯍꯥꯎꯒꯅꯤ ꯍꯥꯎꯔꯣꯏꯅ ꯂꯝ ꯂꯥꯛꯑꯦ ꯑꯗꯨꯒ ꯀꯠꯄ ꯆꯠꯂꯤꯅꯦ ꯂꯝꯕꯤꯗ ꯊꯥꯗꯣꯛꯄꯗꯣ ꯀꯩꯁꯤꯒ ꯊꯥꯔꯣ ꯂꯧꯊꯣꯛꯑꯣ ꯊꯣꯡꯕꯒ ꯑꯣꯔꯣꯟ ꯊꯣꯡꯕꯒ ꯕꯣꯔꯥ ꯆꯥꯔꯒ ꯑꯉꯧꯕꯒ ꯑꯃꯦꯠꯄꯒ ꯌꯥꯝꯗ꯭ꯔꯦ ꯍꯟꯗꯛꯇꯤ ꯃꯊꯦꯜ ꯑꯩꯁꯦ ꯊꯤꯜꯂꯨꯔꯅꯤ ꯃꯤ ꯌꯨꯝꯗ ꯁꯤꯁꯦ ꯊꯤꯟꯕ ꯆꯠꯇ꯭ꯔꯣꯕꯅꯤ ꯁꯤ ꯊꯤꯜꯂꯨꯗ꯭ꯔꯣꯕꯅꯤ ꯂꯥ ꯃꯣꯏꯁꯨ ꯆꯦꯟꯕ ꯂꯥꯛꯅꯔꯤ ꯃꯣꯏꯗꯣ ꯈꯥꯂꯤ ꯑꯣꯏꯅ ꯂꯩꯔꯗꯤ ꯃꯣꯏꯗ ꯄꯤꯔꯝꯃꯦ ꯑꯩꯁꯨ ꯑꯩ ꯃꯣꯆꯥ ꯊꯤꯟꯒꯅꯤꯕ ꯁꯣꯅꯝꯒꯤ ꯌꯨꯝꯗ ꯁꯣꯅꯝꯒꯤ ꯌꯨꯝꯗ ꯊꯤꯟꯕꯗꯗꯤ ꯚꯤꯗꯤꯑꯣ ꯀꯥꯞꯄꯔꯣꯏ ꯑꯗꯨꯅ ꯑꯩ ꯆꯥꯛ ꯂꯥꯝꯕꯅ ꯂꯣꯏꯔꯦ ꯀꯩꯝ ꯆꯥꯔꯛꯇ꯭ꯔꯤ ꯁ꯭ꯋꯥꯏꯁꯦ ꯂꯣꯏꯁꯤꯟꯖꯔꯒꯦ ꯍꯥꯏꯗꯤ ꯉꯁꯤꯒꯤꯗꯤ ꯍꯣꯔꯦꯟ ꯅꯨꯡꯊꯤꯟꯗꯁꯨ ꯇꯟ ꯍꯧꯅ ꯕꯣꯔꯥ ꯍꯧꯔꯒ ꯆꯦꯟꯒꯅꯦꯕ ꯑꯗꯨꯗꯣ ꯃꯊꯪꯒꯤ ꯄꯥꯔꯠꯇ ꯑꯣꯏꯅ ꯎꯠꯂꯒꯦꯀꯣ ꯑꯗꯣ ꯑꯩꯒꯤ ꯁꯖꯤꯕꯨꯒꯤ ꯚꯤꯗꯤꯑꯣꯁꯦ ꯅꯨꯡꯉꯥꯏꯔꯗꯤ ꯂꯥꯏꯛ ꯇꯧꯕꯤꯔꯝꯃꯣ ꯁꯕꯁꯀ꯭ꯔꯥꯏꯕ ꯇꯧꯕꯤꯔꯝꯃꯣ ꯁꯤꯌꯔ ꯇꯧꯕꯤꯔꯝꯃꯣ ꯕꯥꯏ ꯍꯦꯄꯤ ꯁꯖꯤꯕꯨ ꯆꯩꯔꯥꯎꯕ ꯆꯥꯎꯔꯒꯦ ꯑꯩꯁꯨ ꯍꯧꯖꯤꯛ ꯂꯥꯝꯕꯅ ꯂꯣꯏꯔꯦ ꯑꯌꯨꯛꯇꯤ ꯊꯕꯛ ꯁꯨꯔꯛꯄꯩ